ꯉꯁꯤꯗꯤ ꯃꯄꯥꯟ ꯊꯣꯛꯂꯛꯑꯦ ꯋꯦꯗꯔꯁꯨ ꯅꯨꯡꯉꯥꯏꯔꯝꯃꯤꯅ ꯑꯗꯨꯒ ꯀꯩꯅꯣ ꯃꯦꯒꯤ ꯍꯧꯔ ꯃꯃꯥꯡꯗ ꯌꯨꯝ ꯊꯣꯛꯄꯗ ꯄꯨꯔꯛꯄ ꯃꯦꯒꯤꯗꯨꯅꯤꯀꯣ ꯃꯦꯒꯤ ꯍꯧꯔ ꯆꯥꯁꯤ ꯆꯉꯥꯡꯁꯨ ꯂꯣꯜꯂꯛꯀꯦ ꯑꯗꯨꯒ ꯌꯦꯡꯃꯤꯟꯅꯔꯁꯤ ꯚꯤꯗꯤꯑꯣꯁꯤ ꯋꯦꯗꯔꯁꯦ ꯌꯥꯝ ꯐꯖꯩꯌꯦꯕꯀꯣ ꯁ꯭ꯋꯥꯏꯗ ꯃꯤ ꯑꯇꯣꯞꯄ ꯃꯌꯥꯝꯁꯨ ꯂꯩ sida ꯑꯩꯈꯣꯏꯒꯤ ꯑꯗꯨꯝ ꯌꯨꯅꯤꯚꯔꯁꯤꯇꯤ ꯃꯅꯥꯛꯇꯅꯦꯕꯀꯣ ꯑꯇꯣꯞꯄ ꯃꯌꯥꯝꯗꯣ ꯉꯥ ꯐꯥꯕ ꯑꯗꯩꯗꯤ ꯑꯗꯨꯝ ꯀꯦꯝꯄꯤꯡ ꯑꯣꯏ ꯀꯩ ꯑꯣꯏ ꯂꯩꯅꯔꯤ ꯑꯉꯥꯡ ꯀꯩꯀꯥꯗꯣ ꯐꯥꯔꯒ ꯁꯤꯗ ꯃꯌꯥꯝ ꯁꯤ ꯈꯥꯡꯁꯤꯗ ꯍꯧꯔꯛꯀꯦꯀꯣ ꯃꯦꯒꯤꯗ ꯃꯦꯒꯤꯁꯤ ꯂꯩꯔꯦ ꯃꯥꯅ ꯊꯣꯛꯄꯗ ꯄꯨꯔꯛꯄꯗꯅꯦ ꯑꯗꯨꯒ ꯅꯨꯡꯗꯥꯡ ꯋꯥꯏꯔꯝꯅꯦꯕ ꯍꯧꯖꯤꯛꯁꯦ ꯋꯦꯗꯔꯁꯨ ꯅꯨꯡꯉꯥꯏꯕ ꯉꯁꯤꯁꯦ ꯈꯤꯇꯪ ꯁꯥꯔꯒ ꯁꯣꯝꯗ ꯆꯤꯡ ꯃꯄꯥꯟꯗꯅꯦꯕꯀꯣ ꯃꯅꯤꯄꯨꯔ ꯌꯥꯝ ꯃꯥꯟꯕꯅꯦ ꯆꯤꯡꯒ ꯂꯩꯔꯒ ꯁꯣꯝꯗꯁꯨ ꯃꯦꯒꯤ ꯍꯧꯔ ꯎꯠꯂꯛꯑꯒꯦ ꯃꯌꯥꯝ ꯒ꯭ꯌꯥꯁ ꯊꯥꯒꯠꯂꯦ ꯊꯥꯡꯒꯠꯂꯁꯤ ꯁꯤ ꯈꯥꯗ꯭ꯔꯗꯤ ꯅꯨꯡꯁꯤꯠ ꯌꯥꯝ ꯁꯤꯠꯂꯦꯕꯀꯣ ꯑꯗꯨꯅ ꯒ꯭ꯌꯥꯁꯇꯣ ꯃꯨꯠꯂꯦ ꯑꯗꯨꯅ ꯈꯥꯖꯤꯜꯂꯦ ꯐꯣꯟꯁꯦ ꯇꯥꯔꯕ ꯅꯨꯡꯁꯤꯠ ꯁꯤꯠꯂꯛꯄꯩꯅꯦꯕ ꯅꯨꯡꯁꯤꯠꯁꯨ ꯁꯣꯝꯗꯒꯤ ꯌꯥꯝ ꯁꯤꯠꯂꯛꯑꯦꯕ ꯈꯥꯖꯤꯜꯂꯒꯦ ꯏꯁꯤꯡ ꯍꯩꯔꯒꯦ ꯃꯦꯒꯤ ꯍꯧꯅꯕ ꯑꯗꯨꯒ ꯏꯁꯤꯡ ꯌꯥꯝꯃꯟꯁꯦ ꯈꯤꯇꯪ ꯄꯨꯗꯨꯛ ꯁꯧꯔꯀꯥꯟꯗ ꯍꯥꯞꯄ ꯃꯦꯒꯤ ꯑꯅꯤ ꯍꯧꯒꯦ ꯃꯌꯥꯝꯁꯤꯁꯨ ꯌꯨꯝꯗꯒꯤ ꯊꯥꯔꯛꯄ ꯑꯗꯩꯗꯤ ꯌꯨꯝꯗꯒꯤ ꯄꯨꯔꯛꯄ ꯑꯗꯨꯃꯥꯏꯅꯀꯣ ꯀꯪꯂꯥ ꯕꯨꯖꯤꯌꯥ ꯂꯩꯔꯦ ꯍꯥꯎꯋꯤꯗꯅ ꯁꯤꯁꯦ ꯑꯗꯩꯗꯤ ꯁꯤꯅ ꯀꯩꯅꯣ ꯏꯪꯀꯤ ꯁꯤꯁꯦ ꯌꯥꯝ ꯍꯥꯎꯋꯦꯕꯀꯣ ꯑꯗꯨꯅ ꯌꯨꯝꯗꯒꯤ ꯑꯗꯨꯝ ꯇꯣꯏꯅ ꯊꯥꯍꯜꯂꯛꯑꯦ ꯂꯩꯇ꯭ꯔꯁꯨ ꯑꯗꯩ ꯁꯤꯅ ꯀꯕꯣꯛ ꯑꯗꯣ ꯁꯤꯁꯦ ꯍꯜꯗꯤꯔꯥꯝꯒꯤꯅꯤ ꯃꯅꯤꯄꯨꯔꯒꯤꯗꯗꯤ ꯊꯥꯔꯛꯇ꯭ꯔꯦ ꯍꯟꯗꯛꯇꯤ ꯍꯜꯗꯤꯔꯥꯝꯒꯤꯁꯨ ꯑꯣꯏꯅ ꯊꯥꯔꯛꯑꯦ ꯑꯗꯣ ꯑꯩꯈꯣꯏꯒꯤ ꯃꯅꯤꯄꯨꯔꯒꯤ ꯌꯨꯕꯤ ꯑꯇꯥꯎꯕ ꯃꯀꯛꯀ ꯌꯥꯎꯔꯒ ꯕꯗꯥꯝꯒ ꯌꯥꯎꯕꯗꯣ ꯑꯗꯨꯗꯤ ꯅꯠꯇ꯭ꯔꯦ ꯁꯤꯅ ꯃꯣꯏ ꯃꯌꯥꯡꯒꯤ ꯈꯤꯇꯪ ꯁ꯭ꯇꯥꯏꯜꯅꯤ ꯁꯤꯅ ꯍꯥꯎꯗꯤ ꯍꯥꯎꯋꯦꯗ ꯁꯤ ꯃꯌꯥꯝꯁꯦ ꯆꯥꯒꯦꯕꯀꯣ ꯃꯦꯒꯤꯁꯤꯒ ꯇꯧꯔꯒ ꯆꯥꯕ ꯈꯣꯠꯄꯗꯤ ꯍꯥꯞꯄꯔꯣꯏꯒꯦ ꯑꯗꯣ ꯃꯦꯒꯤ ꯍꯧꯕꯁꯦ ꯎꯠꯆꯔꯛꯑꯒꯦ ꯃꯌꯥꯝ ꯆꯉꯥꯡ ꯂꯣꯏꯔꯦꯀꯣ ꯆꯉꯥꯡꯁꯨ ꯂꯣꯏꯔꯦ ꯈꯤꯇꯪ ꯅꯥꯀꯟꯗ ꯊꯝꯒꯦ ꯑꯗꯨꯒ ꯆꯉꯥꯡꯁꯦ ꯌꯥꯝ ꯂꯣꯟꯊꯣꯛꯑꯦꯕꯀꯣ ꯃꯦꯒꯤꯗꯣ ꯀꯩꯅꯣ ꯇꯧꯒꯦꯅ ꯄꯦꯠꯊꯣꯛꯈ꯭ꯔꯅꯤꯅꯀꯣ ꯑꯗꯨꯅ ꯀꯩꯅꯣ ꯇꯧꯔꯁꯤ ꯃꯦꯒꯤꯁꯦ ꯑꯃꯨꯛ ꯍꯧꯗꯣꯛꯑꯁꯤ ꯃꯌꯥꯝ ꯃꯦꯒꯤꯁꯨ ꯃꯨꯟꯖꯜꯂꯛꯇꯣꯔꯦ ꯃꯁꯥꯂꯥ ꯍꯥꯞꯆꯤꯟꯈ꯭ꯔꯦ ꯃꯦꯒꯤꯁꯦ ꯍꯦꯛꯇ ꯆꯥꯅꯤꯡꯉꯛꯑꯦꯕꯀꯣ ꯃꯣꯏ ꯀꯣꯔꯤꯌꯟꯒꯤ ꯔꯥꯃꯦꯟꯁꯤꯁꯨ ꯑꯗꯨꯝ ꯆꯥꯕꯨꯗꯤ ꯆꯥꯏ ꯇꯥꯔꯒꯁꯨ ꯁꯤꯅ ꯀꯩ ꯍꯥꯏꯗꯣꯏꯅꯣꯅꯦ ꯑꯉꯥꯡ ꯑꯣꯏꯔꯤꯉꯩꯒꯤ ꯑꯗꯨꯝ ꯆꯥꯔꯛꯄꯅꯤꯅꯅꯦ ꯃꯦꯒꯤꯁꯦ ꯍꯦꯛꯇ ꯆꯥꯅꯤꯡꯉꯦ ꯑꯗꯨꯅ ꯌꯨꯝꯗꯒꯤꯀꯣ ꯃꯦꯒꯤ ꯄꯣꯔꯛꯄ ꯌꯨꯝ ꯊꯣꯛꯎꯕꯗ ꯅꯠꯇ꯭ꯔꯒꯅ ꯃꯦꯒꯤ ꯊꯥꯍꯜꯂꯛꯄꯁꯦ ꯑꯗꯨꯝ ꯇꯧꯋꯦꯕ ꯀꯣꯔꯤꯌꯟꯒꯤ ꯔꯥꯃꯦꯟꯗꯣ ꯊꯥꯏꯅ ꯑꯍꯥꯟꯕ ꯂꯥꯛꯄꯗꯕꯨꯗꯤ ꯄꯥꯛ ꯍꯧꯔꯝꯃꯦꯕꯀꯣ ꯁꯨꯝ ꯆꯥꯁꯤꯜꯂꯛꯑꯀꯥꯟꯗꯗꯤ ꯃꯦꯒꯤꯒꯨꯝꯕꯁꯦ ꯑꯃꯨꯛ ꯆꯥꯅꯤꯡꯉꯛꯄ ꯍꯥꯏꯇꯥꯔꯦ ꯐꯪꯗꯕ ꯄꯣꯠꯇꯨꯅꯦꯕ ꯁꯨꯝ ꯆꯥꯅꯤꯡꯈꯠꯂꯛꯏꯁꯦ ꯑꯗꯨꯅ ꯃꯨꯟꯁꯤꯜꯂꯛꯇꯣꯔꯦ ꯏꯁꯤꯡꯁꯦ ꯑꯩꯅ ꯈꯤꯇꯪꯒ ꯍꯩꯖꯤꯟꯈꯤꯕꯅꯦ ꯂꯣꯏ ꯀꯪꯁꯤꯟꯈ꯭ꯔꯦ ꯂꯣꯏꯔꯅꯤ ꯃꯌꯥꯝ ꯑꯆꯥꯄꯣꯠ ꯁꯣꯝꯗꯁꯨ ꯆꯉꯥꯡꯒ ꯀꯩꯅꯣꯒꯁꯨ ꯍꯩꯗꯣꯛꯑꯦꯀꯣ ꯕꯨꯖꯤꯌꯥ ꯀꯩꯀꯥꯗꯨꯗ ꯃꯦꯒꯤꯁꯦ ꯂꯣꯏꯁꯤꯜꯂꯛꯑꯦ ꯆꯥꯔꯁꯤ ꯑꯗꯨꯒ
guys. Maggi call we are ni. Maggi is love. Maggi is food. Mày lùi cái ra ba. Chapot Maggi du du đấy để những cái càng là bây giờ lôi thành cái chả thắc tuộc cái hao đấy ngoài đấy mày video से cái Maggi चाबदो ꯑꯗꯨꯗꯨꯒ ꯆꯥꯔꯒ ꯊꯛꯑꯒ ꯍꯥꯏꯐꯦꯠ ꯁꯨꯝ ꯅꯨꯃꯤꯗꯥꯡ ꯋꯥꯏꯔꯝꯒꯤ ꯉꯁꯤ ꯁꯦꯇꯔꯗꯦꯁꯨ ꯑꯣꯏꯅ ꯁꯨꯇꯤ ꯊꯥꯏꯌꯦꯕꯀꯣ ꯊꯕꯛ ꯆꯠꯇ꯭ꯔꯦ ꯑꯗꯨꯅ ꯍꯥꯏꯐꯦꯠ ꯁꯨꯝ ꯅꯨꯃꯤꯗꯥꯡꯒꯤ ꯕꯤꯠꯇ ꯊꯣꯛꯂꯛꯄꯅꯦ ꯑꯗꯣ ꯚꯤꯗꯤꯑꯣꯁꯨ ꯅꯝꯁꯤꯜꯂꯦ ꯚꯤꯗꯤꯑꯣꯁꯨ ꯅꯝꯕ ꯂꯣꯏꯁꯤꯜꯂꯛꯑꯦꯗꯅꯀꯣ ꯀꯩꯁꯨ ꯌꯥꯝ ꯀꯟꯅ ꯑꯇꯣꯞꯄ ꯀꯥ ꯍꯦꯟꯅ ꯅꯝꯅꯤꯡꯉꯥꯏ ꯂꯩꯇ꯭ꯔꯦꯕꯀꯣ ꯑꯗꯨꯅ ꯀꯩꯅꯣ ꯇꯧꯔꯁꯤ ꯃꯌꯥꯝ ꯚꯤꯗꯤꯑꯣꯁꯤ ꯌꯦꯡꯕꯤꯕꯒꯤ ꯃꯌꯥꯝꯗ ꯊꯦꯡꯀ꯭ꯌꯨ ꯑꯃꯨꯛꯀꯁꯨ ꯑꯗꯨꯒ ꯀꯩꯅꯣ ꯁꯖꯦꯁꯟꯒꯨꯝꯕ ꯂꯩꯇꯥꯔꯁꯨ ꯀꯩ ꯅꯝꯃꯛꯎꯒꯦ ꯀꯩ ꯇꯧꯔꯛꯎꯒꯦꯗꯣ ꯁꯖꯦꯁꯟ ꯂꯩꯇꯥꯔꯒꯗꯤ ꯁꯖꯦꯁꯟ ꯍꯥꯏꯕꯤꯔꯝꯃꯣ ꯑꯗꯨꯒ ꯑꯩꯁꯦ ꯀꯩꯅꯣ ꯇꯧꯒꯦ ꯏꯆꯤꯟ ꯏꯅꯥꯎ ꯈꯔꯅꯁꯨ ꯑꯗꯨꯝ ꯁꯖꯦꯁꯟ ꯀꯩꯀꯥ ꯄꯤꯕꯤꯔꯛꯄ ꯌꯥꯎꯋꯦꯀꯣ ꯑꯗꯨ ꯑꯗꯨꯝ ꯑꯩꯁꯨ ꯑꯗꯨꯝ ꯌꯦꯡꯉꯤꯅꯤ ꯃꯇꯥꯡ ꯆꯥꯔꯀꯥꯟꯗ ꯅꯝꯖꯔꯛꯀꯦ ꯚꯤꯗꯤꯑꯣꯒꯨꯝꯕ ꯃꯌꯥꯝꯗꯣ ꯑꯗꯣ ꯑꯇꯣꯞꯄ ꯁꯖꯦꯁꯟ ꯂꯩꯔꯒꯁꯨ ꯑꯗꯨꯝ ꯍꯥꯏꯕꯤꯔꯛꯎ ꯑꯩ ꯌꯥꯅꯕ ꯇꯧꯔꯒ ꯅꯝꯖꯔꯛꯀꯦ ꯑꯗꯨꯒ ꯉꯁꯤꯒꯤꯗꯤ ꯌꯥꯝ ꯂꯥꯝ ꯆꯠꯊꯣꯛꯄ ꯉꯝꯗ꯭ꯔꯕꯅꯤꯅ ꯁ꯭ꯋꯥꯏꯗ ꯂꯣꯏꯁꯤꯟꯖꯔꯒꯦ ꯚꯤꯗꯤꯑꯣꯁꯦ ꯊꯦꯡꯀ꯭ꯌꯨ ꯑꯦꯕ꯭ꯔꯤꯋꯥꯟ ꯚꯤꯗꯤꯑꯣꯁꯤꯗ ꯑꯅꯧꯕ ꯌꯦꯡꯕꯤꯕ ꯑꯣꯏꯔꯒꯗꯤ ꯆꯦꯅꯦꯜꯁꯤꯗ ꯀꯩꯅꯣ ꯂꯥꯏꯛ ꯇꯧꯁꯟꯕꯤꯔꯝꯃꯣ ꯁꯕꯁꯀ꯭ꯔꯥꯏꯕ ꯇꯧꯁꯟꯕꯤꯔꯝꯃꯣ ꯀꯃꯦꯟ ꯇꯧꯁꯟꯕꯤꯔꯝꯃꯣ ꯊꯦꯡꯀ꯭ꯌꯨ ꯑꯒꯦꯟ